Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯌꯦꯡꯕꯤꯔꯤꯕ ꯇꯥꯕꯤꯔꯤꯕ ꯑꯗꯣꯝ ꯃꯇꯝ ꯆꯨꯞꯄꯗ ꯐꯠꯇꯕꯗꯒꯤ ꯀꯟꯕꯤꯕ ꯃꯄꯨꯅ ꯖꯤꯁꯨ ꯈ꯭ꯔꯤꯁꯇꯅ ꯑꯗꯣꯝꯕꯨ ꯀꯟꯕꯤꯕ ꯑꯣꯏꯁꯅꯨ꯫ ꯃꯍꯥꯛꯇꯤ ꯙꯔꯃ ꯌꯦꯡꯗꯦ, ꯃꯍꯥꯛꯇꯤ ꯖꯥꯇꯤ ꯈꯥꯏꯗꯦ, ꯃꯤꯑꯣꯏꯕꯒꯤꯗꯃꯛꯇ ꯀꯥꯜꯕꯥꯔꯤꯒꯤ ꯀ꯭ꯔꯣꯁꯇ ꯄꯥꯡ ꯇꯤꯡꯗꯨꯅ, ꯏ ꯇꯥꯗꯨꯅ, ꯍꯛꯆꯥꯡꯅ ꯗꯥꯛꯐꯝ ꯅꯥꯏꯅ ꯂꯧꯗꯨꯅ, ꯁꯤꯗꯨꯅ, ꯍꯨꯝꯅꯤꯁꯨꯕ ꯅꯨꯃꯤꯠꯇ ꯍꯤꯡꯒꯠꯇꯨꯅ, ꯏꯁꯣꯔꯒꯤ ꯌꯦꯠ ꯊꯪꯕ ꯅꯥꯀꯟꯗ ꯐꯝꯗꯨꯅ, ꯊꯋꯥꯏ ꯑꯁꯦꯡꯕ ꯊꯥꯕꯤꯔꯛꯇꯨꯅ, ꯊꯥꯖꯔꯕ ꯑꯩꯈꯣꯏꯕꯨ ꯂꯣꯏꯅꯕꯤꯔꯤꯕ, ꯑꯗꯨꯒ ꯊꯥꯖꯗ꯭ꯔꯤꯕꯁꯤꯡꯕꯨ ꯀꯟꯕꯤꯔꯒꯦ ꯍꯥꯏꯗꯨꯅ ꯈꯨꯠ ꯑꯅꯤ ꯇꯤꯡꯊꯣꯛꯇꯨꯅ ꯂꯩꯔꯤꯕ, ꯁꯔꯒꯗ ꯏꯄꯥꯒꯤ ꯌꯦꯠ ꯊꯪꯕ ꯅꯥꯀꯟꯗ ꯐꯝꯗꯨꯅ ꯊꯥꯖꯔꯕ ꯑꯩꯈꯣꯏꯒꯤꯗꯃꯛꯇ ꯍꯥꯏꯖꯕꯤꯔꯤꯕ ꯏꯄꯥ ꯏꯁꯣꯔ ꯖꯤꯁꯨ ꯈ꯭ꯔꯤꯁꯇꯅ ꯂꯣꯏꯅꯕꯤꯕ ꯑꯣꯏꯁꯅꯨ꯫ ꯖꯤꯁꯨ ꯈ꯭ꯔꯤꯁꯇꯒꯤ ꯃꯤꯡꯗ ꯏꯀꯥꯏ ꯈꯨꯝꯅꯖꯔꯤ꯫ ꯃꯌꯥꯝ, ꯑꯩꯅ ꯍꯧꯖꯤꯛ ꯏꯄꯥꯒꯤ ꯁꯪꯂꯦꯟ ꯑꯃ ꯏꯄꯥꯅ ꯐꯣꯡꯗꯣꯛꯄꯤꯔꯛꯄꯗꯒꯤ ꯏꯄꯥꯒꯤ ꯊꯧꯒꯜꯒꯤꯗꯃꯛꯇ ꯑꯃꯁꯨꯡ ꯑꯋꯥ ꯑꯅꯥ, ꯑꯅꯥ ꯑꯌꯦꯛꯅ ꯊꯜꯂꯕ ꯇꯥꯏꯕꯪ ꯃꯥꯂꯦꯝꯗ ꯑꯋꯥ ꯑꯅꯥ ꯀꯣꯛꯆꯅꯕꯒꯤ ꯏꯄꯥꯒꯤ ꯊꯧꯔꯥꯡꯅꯤ꯫ ꯑꯃꯁꯨꯡ ꯃꯁꯦ ꯏꯄꯥꯅ ꯐꯣꯡꯗꯣꯛꯄꯤꯔꯛꯄꯗꯒꯤ ꯑꯩꯅ ꯁꯦꯝꯖꯔꯤꯕꯁꯦ ꯃꯌꯥꯝ, ꯃꯌꯥꯝꯒꯤꯁꯨ ꯃꯇꯦꯡꯗꯒꯤ ꯉꯝꯖꯕꯅꯤ꯫ ꯃꯁꯦ ꯃꯌꯥꯝ ꯍꯥꯏꯐꯦꯠ ꯌꯥꯝꯅ ꯂꯣꯏꯁꯤꯜꯂꯦ꯫ ꯃꯁꯦ ꯑꯩ ꯃꯌꯥꯝꯗ ꯌꯦꯡꯍꯟꯖꯔꯛꯀꯦ꯫ ꯉꯁꯤꯗꯒꯤ ꯃꯌꯥꯝ ꯃꯊꯛꯁꯦ ꯄꯥꯏꯕ ꯍꯧꯔꯦ꯫ ꯃꯊꯛ ꯀꯨꯞꯄꯅꯤ, ꯑꯗꯨꯗꯒꯤꯗꯤ ꯊꯣꯡ, ꯊꯣꯡꯅꯥꯎꯁꯦ ꯉꯁꯤ ꯂꯣꯏꯔꯅꯤ꯫ ꯁꯤꯃꯦꯟ, ꯆꯦꯛ, ꯂꯩꯉꯣꯏ ꯂꯥꯛꯈ꯭ꯔꯦ꯫ ꯃꯌꯥꯝ, ꯍꯧꯖꯤꯛ ꯊꯣꯡꯁꯤꯒ, ꯊꯣꯡꯁꯦ ꯄꯥꯟꯅꯕ ꯀꯟꯅ ꯃꯣꯏ ꯇꯧꯔꯤ, ꯑꯗꯨꯒ ꯈꯤꯔꯀꯤ ꯄꯥꯟꯕ ꯂꯣꯏꯔꯦ꯫ ꯈꯤꯔꯀꯤꯁꯦ ꯄꯥꯟꯕ ꯂꯣꯏꯔꯦ꯫ ꯃꯌꯥꯝ, ꯃꯅꯨꯡꯁꯨ ꯌꯥꯝ ꯐꯖꯔꯦ꯫ ꯌꯦꯡꯕꯤꯌꯨ ꯃꯌꯥꯝꯁꯦ, ꯏꯄꯥꯒꯤ ꯁꯪꯂꯦꯟ, ꯖꯤꯁꯨ ꯈ꯭ꯔꯤꯁꯇ ꯏꯄꯥꯒꯤ ꯊꯧꯖꯥꯜꯗꯒꯤ ꯁꯦꯝꯖꯕꯅꯤ꯫ ꯁꯤꯃꯦꯟꯁꯦ ꯑꯍꯥꯟꯕꯒꯤ ꯑꯣꯏꯅ ꯕꯣꯁꯇꯥ 12, ꯆꯦꯛ 400 ꯋꯥꯠꯂꯒ ꯑꯃꯨꯛ ꯂꯧꯅꯕꯒꯤ ꯑꯍꯥꯟꯕꯒꯤ ꯑꯣꯏꯅ ꯄꯨꯔꯛꯄꯅꯤ꯫ ꯑꯗꯨꯒ ꯂꯩꯉꯣꯏꯁꯦ ꯒꯥꯔꯤ ꯑꯃ꯫ ꯑꯣꯏꯕꯣ, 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 ꯑꯣꯏꯕꯣ꯫ ꯑꯣꯏꯕꯣ, ꯑꯣꯏꯕꯣ꯫ ꯇꯤꯟꯁꯦ ꯃꯌꯥꯝ ꯁꯣꯝꯗ ꯀꯛꯏ꯫ ꯃꯃꯥꯡꯗ ꯑꯛꯁꯂꯥ ꯇꯥꯕꯒꯤ ꯇꯤꯟꯁꯦ꯫ ꯉꯁꯤꯗꯤ ꯆꯥꯎꯁꯨ, ꯀꯩꯅꯣꯁꯦ, ꯃꯇꯥꯏ ꯊꯣꯡꯁꯦ ꯈꯟꯕ ꯂꯣꯏꯁꯤꯜꯂꯣ ꯍꯥꯏꯅ ꯃꯌꯥꯝ ꯑꯩꯅ ꯑꯌꯨꯛ ꯉꯟꯇꯥꯗꯒꯤ ꯆꯠꯂꯒ ꯃꯣꯏꯁꯦ ꯎ ꯋꯥꯠꯄ ꯑꯃ ꯇꯧꯕ ꯂꯣꯏ ꯂꯧꯔꯦ꯫ ꯃꯌꯥꯝ ꯎꯁꯦ ꯄꯨꯟꯅ ꯂꯨꯄꯥ 30,000ꯃꯨꯛꯀꯤ ꯆꯪꯉꯦ ꯃꯌꯥꯝ꯫ ꯎꯁꯤ ꯈꯛꯇ, ꯌꯨꯝꯕꯤ, ꯕꯦꯇꯣꯟ, ꯑꯦꯡꯒꯜꯁꯦ ꯄꯥꯔꯛꯄꯗ꯫ ꯑꯗꯩ ꯉꯁꯤꯁꯨ ꯎꯁꯦ ꯋꯥꯠꯇꯅ ꯑꯃꯨꯛꯀ ꯂꯧꯔꯨꯕꯅꯤ꯫ ꯁꯤꯒꯤ ꯃꯊꯛꯀꯤꯁꯤꯅ ꯅꯣꯡ ꯆꯪꯗꯅꯕꯒꯤ ꯗꯃꯛ ꯂꯩꯉꯣꯏꯁꯦ ꯁꯤꯒ ꯑꯣꯏꯅ ꯊꯥꯗꯍꯜꯂꯒꯦ꯫ ꯃꯌꯥꯝ ꯃꯈꯥꯒꯤ ꯃꯇꯥꯏ ꯃꯇꯥꯏꯁꯤꯒ ꯂꯣꯏꯅ ꯁꯨꯃꯥꯏꯅ ꯆꯦꯛꯅ ꯇꯧꯔꯒ ꯄ꯭ꯂꯥꯁꯇꯔ ꯇꯧꯕꯅꯤꯁꯦ꯫ ꯑꯗꯨꯒ ꯃꯅꯨꯡꯁꯨ ꯄ꯭ꯂꯥꯁꯇꯔ ꯂꯥꯛꯀꯗꯕꯅꯤ꯫ ꯁꯤꯒꯅ ꯗ꯭ꯔꯦꯟ ꯑꯣꯏꯅꯤ ꯃꯌꯥꯝ꯫ ꯗ꯭ꯔꯦꯟ ꯂꯥꯛꯀꯅꯤ꯫ ꯂꯨꯄꯥꯒꯤ ꯁꯪꯂꯦꯟꯒꯤꯗꯃꯛꯇ ꯑꯩꯈꯣꯏꯒꯤ ꯂꯥꯏꯟ ꯄꯥꯟꯅꯕꯒꯤ, ꯀꯥꯔꯦꯟ ꯄꯥꯟꯅꯕꯒꯤꯁꯦ ꯂꯣꯏꯅ ꯂꯧꯖꯔꯦ꯫ ꯀꯦꯕꯜ, ꯕꯣꯔꯗ, MCBꯅꯆꯤꯡꯕ ꯂꯣꯏꯅꯅ ꯂꯧꯖꯔꯦ꯫ ꯑꯗꯨꯒ ꯃꯌꯥꯝ ꯑꯩꯈꯣꯏꯒꯤ ꯃꯅꯨꯡꯗ ꯄꯥꯟꯅꯕꯒꯤꯗꯃꯛꯇ ꯐꯦꯟꯁꯦ ꯃꯔꯤꯅꯤ ꯃꯌꯥꯝ꯫ ꯎꯁꯥꯒꯤ ꯑꯩꯈꯣꯏꯒꯤ ꯃꯅꯥꯛꯇ ꯂꯩꯕ ꯏꯌꯥꯝꯕ ꯑꯃꯒꯤ ꯗꯨꯀꯥꯟꯗꯒꯤ ꯂꯧꯖꯕꯅꯤ꯫ ꯃꯌꯥꯝ ꯍꯧꯖꯤꯛ ꯐꯦꯟꯁꯦ, ꯐꯦꯟꯒꯤ ꯀꯅꯦꯛꯁꯟ ꯇꯧꯅꯕ, ꯂꯥꯏꯟ ꯀꯅꯦꯛꯁꯟ ꯇꯧꯅꯕ ꯇꯧꯔꯤ꯫ ꯌꯥꯝ ꯀꯟꯅ ꯊꯕꯛ ꯁꯨꯔꯤ꯫ ꯂꯣꯜꯂꯨ, ꯂꯣꯜꯂꯨ, ꯆꯥ ꯂꯣꯜꯂꯨ꯫ ꯃꯌꯥꯝ ꯐꯦꯟꯁꯦ ꯄꯥꯟꯕ ꯂꯣꯏꯔꯦ꯫ ꯃꯔꯤ꯫ ꯕꯜꯕ ꯑꯅꯤ꯫ ꯍꯧꯖꯤꯛ ꯎꯁꯤꯗ ꯄꯦꯟ ꯂꯥꯛꯀꯅꯤ ꯃꯌꯥꯝ꯫ ꯁꯤꯗ ꯕꯣꯔꯗ ꯑꯃ ꯁꯣꯝꯗ ꯂꯩꯔꯦ꯫ ꯑꯗꯒꯤ ꯑꯁꯣꯝꯗ ꯅꯥꯀꯟꯗ ꯕꯣꯔꯗ ꯑꯃ ꯂꯩꯔꯦ꯫ ꯃꯌꯥꯝ, ꯏꯄꯥꯒꯤ ꯁꯪꯂꯦꯟꯗ ꯄꯦꯟ ꯇꯧꯕ ꯍꯧꯔꯦ꯫ ꯔꯪꯁꯦ ꯃꯌꯥꯝ, ꯑꯃꯨꯕꯒꯤ ꯎꯗ ꯕ꯭ꯂꯦꯛ ꯄꯦꯟꯁꯦ, ꯃꯦꯠꯆꯤꯡ ꯑꯣꯏꯅꯤ ꯍꯥꯏꯅ ꯃꯌꯥꯝ ꯑꯃꯨꯕ ꯑꯣꯏꯅ ꯊꯥꯍꯜꯂꯦ ꯎꯁꯤꯒ꯫ ꯑꯗꯨꯒ ꯏꯄꯥꯒꯤ ꯁꯪꯂꯦꯟꯒꯤ ꯃꯅꯤꯡꯁꯤꯗ, ꯀ꯭ꯔꯣꯁꯀꯤ ꯃꯅꯤꯡꯁꯤꯗ ꯑꯉꯧꯕꯒꯤ ꯁ꯭ꯀꯤꯟ ꯂꯥꯛꯀꯅꯤ꯫ ꯐꯦꯟꯁꯦ ꯃꯔꯤ ꯄꯥꯜꯂꯦ꯫ ꯃꯤ ꯑꯅꯤ ꯇꯩꯍꯟꯕꯅꯤ ꯃꯌꯥꯝ, ꯁꯣꯝꯗꯁꯨ ꯑꯃ ꯇꯩꯔꯤ꯫ ꯂꯩꯇꯦꯝꯁꯦ ꯃꯥꯟꯅꯍꯜꯂꯤ꯫ ꯌꯨꯝꯕꯤꯁꯤꯡꯁꯤꯗꯁꯨ ꯃꯌꯥꯝ ꯗꯦꯀꯣꯔꯦꯁꯟ ꯇꯧꯔꯦ꯫ Praise the Lord. ꯅꯨꯡꯁꯤꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯩꯅ ꯁꯦꯝꯖꯔꯤꯕ ꯏꯄꯥꯒꯤ ꯁꯪꯂꯦꯟ ꯑꯁꯤ ꯂꯣꯏꯁꯤꯜꯂꯛꯀꯗꯧꯔꯦ꯫ ꯃꯌꯥꯝꯗ ꯌꯦꯡꯍꯟꯖꯔꯛꯀꯦ꯫ ꯃꯌꯥꯝꯒꯤ ꯃꯇꯦꯡꯗꯒꯤ ꯉꯝꯖꯕꯅꯤ꯫ ꯍꯣꯏ, ꯍꯣꯏ, ꯐꯔꯦ, ꯐꯔꯦ꯫ ꯃꯌꯥꯝꯁꯦ ꯄꯦꯟꯠ ꯇꯧꯔꯦ, ꯎꯁꯤꯡꯁꯦ ꯂꯣꯏꯅ ꯄꯦꯟꯠ ꯇꯧꯔꯦ꯫ ꯐꯦꯟ ꯃꯔꯤ ꯄꯥꯜꯂꯦ꯫ ꯐꯦꯟꯁꯦ ꯃꯔꯤꯅꯤ ꯃꯌꯥꯝ, ꯁꯤꯂꯤꯡ ꯐꯦꯟꯁꯦ꯫ ꯌꯨꯝꯕꯤꯁꯤꯡꯁꯤꯗꯁꯨ ꯃꯌꯥꯝ ꯁꯨꯃꯥꯏꯅ ꯑꯩꯈꯣꯏꯒꯤ ꯄꯦꯄꯔꯅ ꯇꯧꯔꯒ ꯍꯥꯞꯆꯔꯦ ꯃꯌꯥꯝ꯫ ꯍꯌꯦꯡꯁꯦ ꯏꯄꯥꯒꯤ ꯄꯨꯜꯄꯤꯠ ꯑꯃ ꯁꯥꯅꯕꯒꯤꯗꯃꯛꯇ ꯑꯩ ꯏꯁꯣꯔꯒꯤ ꯊꯧꯖꯥꯜꯗꯒꯤ ꯑꯩꯒ ꯊꯕꯛ ꯁꯨꯔꯤꯕ ꯃꯤꯁꯇ꯭ꯔꯤꯗꯨꯒ ꯑꯩꯈꯣꯏꯅ ꯆꯠꯀꯅꯤ꯫ ꯑꯗꯨꯗꯒꯤ ꯃꯌꯥꯝ ꯍꯧꯖꯤꯛ ꯋꯥꯠꯂꯤꯕꯁꯦ ꯆꯤꯌꯥꯔꯁꯦ 30ꯃꯨꯛ ꯃꯌꯥꯝ ꯑꯩ ꯂꯧꯖꯒꯦ ꯈꯟꯖꯕꯅꯤ꯫ ꯑꯗꯨꯒ ꯃꯈꯥꯁꯦ ꯄꯤꯆ ꯇꯧꯔꯛꯀꯅꯤ꯫ ꯑꯗꯨꯗꯒꯤ ꯑꯁꯤꯒꯤ ꯃꯐꯝꯁꯤꯅꯀꯣ ꯃꯌꯥꯝ, ꯄꯨꯜꯄꯤꯠꯀꯤ ꯃꯐꯝꯁꯦ ꯈꯤꯇꯪ ꯋꯥꯡꯍꯟꯒꯦ ꯍꯥꯏꯗꯨꯅ ꯃꯌꯥꯝꯁꯦ ꯇꯧꯖꯕꯅꯤ꯫ ꯁꯤ ꯄꯨꯝꯅꯃꯛ ꯏꯁꯣꯔꯒꯤ, ꯌꯤꯁꯨ ꯈ꯭ꯔꯤꯁꯇꯒꯤ ꯊꯧꯔꯥꯡꯅꯤ ꯃꯌꯥꯝ꯫ ꯑꯩꯗꯤ ꯖꯤꯔꯣꯅꯤ ꯃꯌꯥꯝ, ꯑꯩꯗꯤ ꯖꯤꯔꯣ ꯍꯥꯏꯕꯗ ꯍꯥꯏꯃꯟꯕ ꯊꯣꯛꯑꯣꯏ꯫ ꯀꯔꯤꯁꯨ ꯅꯠꯈꯤꯗ꯭ꯔꯕ, ꯃꯇꯤꯛ ꯆꯥꯗꯕ, ꯃꯄꯨꯡ ꯐꯥꯗꯕ, ꯑꯣꯖꯥ ꯄꯥꯁꯇꯔ ꯑꯃꯗ ꯐꯨꯔꯝꯕ, ꯂꯥꯜꯂꯝꯕ, ꯈ꯭ꯋꯥꯏꯗꯒꯤ ꯐꯠꯇꯕ ꯑꯩꯁꯦ ꯏꯄꯥꯅ ꯅꯨꯡꯁꯤꯕꯤꯕꯅꯤ꯫ ꯑꯁꯤꯅꯤ ꯌꯤꯁꯨ ꯈ꯭ꯔꯤꯁꯇ ꯀꯟꯕꯤꯕꯒꯤ ꯃꯄꯨ ꯍꯥꯏꯅ ꯍꯥꯏꯖꯔꯤꯕꯁꯦ꯫ ꯑꯩꯕꯨ ꯀꯟꯕꯤꯔꯛꯈꯤ꯫ ꯑꯩ ꯈꯛꯇ ꯅꯠꯇꯅ ꯋꯥꯔꯕ, ꯆꯣꯛꯊꯔꯕ, ꯄꯣꯠꯂꯨꯝ ꯄꯨꯕ ꯄꯨꯝꯅꯃꯛꯄꯨ ꯏꯁꯣꯔꯅ ꯀꯟꯕꯤ ꯍꯥꯏꯕꯁꯤꯅꯤ ꯃꯌꯥꯝ꯫ ꯌꯥꯝ ꯊꯥꯒꯠꯆꯔꯤ ꯃꯇꯦꯡ ꯄꯥꯡꯕꯤꯔꯛꯈꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ꯫ ꯃꯃꯤꯡ ꯈꯪꯖꯗꯕ ꯌꯥꯎꯔꯝꯒꯅꯤ, ꯑꯗꯨꯕꯨ ꯖꯤꯁꯨ ꯈ꯭ꯔꯤꯁꯇꯅꯗꯤ ꯈꯪꯉꯤ꯫ ꯑꯗꯣꯝꯗ ꯍꯦꯟꯅ ꯍꯦꯟꯅ ꯏꯄꯥꯒꯤ ꯕ꯭ꯂꯦꯁꯤꯡ ꯂꯥꯛꯄ ꯑꯣꯏꯁꯅꯨ, ꯅꯥꯔꯝꯕ ꯀꯣꯛꯄ ꯑꯣꯏꯁꯅꯨ, ꯋꯥꯠꯂꯝꯕ ꯊꯨꯡꯍꯟꯕꯤꯕ ꯑꯣꯏꯁꯅꯨ, ꯁꯦꯠꯅ ꯈꯥꯏꯅꯒꯗꯕ ꯌꯥꯎꯔꯝꯕ ꯏꯄꯥꯅ ꯐꯠꯇꯕ ꯂꯧꯊꯣꯛꯄꯤꯕ ꯑꯣꯏꯁꯅꯨ ꯃꯌꯥꯝ꯫ ꯑꯁꯤꯒꯤ ꯏꯄꯥꯒꯤ ꯁꯪꯂꯦꯟ ꯑꯁꯦ ꯑꯩ ꯑꯁꯨꯝꯅ ꯑꯣꯏꯔꯛꯀꯅꯤ ꯍꯥꯏꯕ ꯑꯩ ꯊꯥꯖꯗꯦ ꯃꯌꯥꯝ꯫ ꯗꯨꯀꯥꯟ, ꯐꯥꯁ ꯐꯨꯗꯀꯤ ꯗꯨꯀꯥꯟ ꯃꯆꯥ ꯑꯃ ꯐꯝꯖꯕꯅꯤ꯫ ꯑꯍꯥꯟꯕꯗꯗꯤ ꯊꯕꯛ ꯇꯧꯖꯔꯝꯃꯤ ꯃꯌꯥꯝ ꯑꯩꯁꯦ ONGCꯒꯤ ꯃꯅꯨꯡꯗ ꯁꯦꯐꯇꯤ ꯑꯣꯐꯤꯁꯥꯔꯒꯤ ꯄꯣꯁꯇ꯫ ꯑꯗꯨꯕꯨ ꯑꯣꯖꯥ ꯄꯥꯁꯇꯔ ꯑꯃꯗ ꯑꯩꯅ ꯐꯨꯔꯨꯕ, ꯑꯩꯒꯤ ꯍꯛꯆꯥꯡꯗ ꯆꯩꯅꯥ ꯐꯥꯎꯔꯛꯄ, ꯑꯩ ꯊꯕꯛ ꯐꯖꯅ ꯇꯧꯕ ꯉꯝꯃꯛꯇꯕ, ꯑꯗꯨꯒ ꯀꯣꯚꯤꯗ-19ꯒꯤ ꯑꯃꯨꯛ ꯂꯣꯛꯗꯥꯎꯟ ꯊꯣꯛꯆꯜꯂꯛꯄ ꯑꯁꯤꯅ ꯃꯔꯝ ꯑꯣꯏꯔꯒ ꯑꯩ ꯂꯥꯛꯄꯅꯤ, ꯑꯗꯨꯒ ꯑꯩ ꯍꯟꯗ꯭ꯔꯦ꯫ ꯑꯗꯨꯕꯨ ꯃꯁꯤ ꯄꯨꯝꯅꯃꯛ ꯏꯄꯥ ꯏꯁꯣꯔꯒꯤ ꯊꯧꯔꯥꯡ ꯑꯣꯏꯔꯝꯃꯤ ꯃꯌꯥꯝ꯫ ꯏꯄꯥꯒꯤ ꯋꯥꯄꯥꯎ ꯐꯣꯡꯗꯣꯛꯆꯅꯕ, ꯃꯌꯥꯝꯒꯤꯗꯃꯛꯇ ꯏꯄꯥꯗ ꯍꯥꯏꯖꯅꯕꯒꯤꯗꯃꯛꯇꯅꯤ꯫ ꯉꯁꯤ ꯑꯩꯅ ꯁꯥꯖꯔꯤꯕꯁꯤꯁꯨ, ꯏꯄꯥꯅ ꯁꯥꯍꯟꯕꯤꯔꯤꯕꯁꯤꯁꯨ ꯃꯌꯥꯝ, ꯌꯤꯁꯨ ꯈ꯭ꯔꯤꯁꯇꯗꯗꯤ ꯖꯥꯠ ꯕꯤꯖꯥꯠ ꯈꯥꯏꯗꯦꯀꯣ ꯃꯌꯥꯝ꯫ ꯑꯋꯥꯕ ꯄꯨꯝꯅꯃꯛꯀꯤꯅꯤ ꯃꯌꯥꯝ꯫ ꯑꯩꯈꯣꯏ ꯌꯤꯁꯨ ꯈ꯭ꯔꯤꯁꯇꯅ ꯍꯥꯏꯕꯤꯕꯁꯦ ꯙꯔꯃ ꯁꯟꯗꯣꯛꯄ ꯅꯠꯇꯦ ꯃꯌꯥꯝ, ꯙꯔꯃ ꯁꯟꯗꯣꯛꯄ ꯅꯠꯇꯦ꯫ ꯑꯩꯈꯣꯏꯒꯤ ꯄꯥꯞ ꯍꯥꯏꯔꯤꯕ ꯏꯁꯣꯔꯒ ꯑꯩꯈꯣꯏꯒꯒꯤ ꯃꯔꯤ, ꯑꯩꯈꯣꯏꯅ ꯐꯠꯇꯕ ꯇꯧꯕ, ꯑꯩꯈꯣꯏꯅ ꯃꯆꯤꯟ ꯊꯤꯕ, ꯑꯩꯈꯣꯏꯅ ꯐꯠꯇꯕ, ꯑꯣꯛꯇꯕ, ꯑꯣꯛꯇꯕꯤ, ꯐꯠꯇꯕꯒꯤ ꯊꯕꯛ ꯃꯌꯥꯝ ꯑꯃ ꯇꯧꯕꯁꯦ, ꯑꯁꯤꯕꯨ ꯀꯣꯛꯄꯤꯅꯕꯒꯤꯗꯃꯛꯇ, ꯆꯨꯝꯍꯟꯕꯤꯅꯕꯒꯤꯗꯃꯛꯇ ꯖꯤꯁꯨ ꯈ꯭ꯔꯤꯁꯇ ꯍꯥꯏꯕ ꯃꯄꯨ ꯑꯃ ꯂꯥꯛꯄꯤꯔꯝꯃꯦ ꯃꯌꯥꯝ꯫ ꯃꯍꯥꯛꯇꯤ ꯍꯤꯁꯇꯣꯔꯤꯀꯦꯜꯅꯤ, ꯏꯇꯤꯍꯥꯁꯅ ꯁꯥꯈꯤꯅꯤ꯫ ꯉꯁꯤ ꯈ꯭ꯔꯤꯁꯇꯒꯤ ꯆꯍꯤ ꯏꯪ ꯀꯨꯝꯖꯥ 2025 ꯍꯥꯏꯅ ꯍꯥꯏꯔꯤꯕꯁꯦ, ꯃꯍꯥꯛ ꯂꯥꯛꯈꯤ, ꯁꯤꯗꯨꯅ ꯐꯨꯝꯗꯨꯅ ꯍꯤꯡꯒꯠꯈꯤ ꯑꯃꯁꯨꯡ ꯑꯔꯣꯏꯕ ꯃꯇꯝꯗ ꯑꯃꯨꯛ ꯂꯥꯛꯀꯅꯤ ꯍꯥꯏꯗꯨꯅ ꯍꯥꯏꯕꯤ꯫ ꯃꯍꯥꯛ ꯊꯥꯖꯕ ꯃꯇꯝꯗ ꯙꯔꯃ ꯍꯣꯡꯗꯣꯛꯀꯗꯧꯕ ꯅꯠꯇꯦ꯫ ꯃꯍꯥꯛ ꯊꯥꯖꯕ ꯃꯇꯝꯗ ꯄꯨꯛꯅꯤꯡ ꯍꯣꯡꯗꯨꯅ, ꯄꯥꯞꯇꯒꯤ ꯄꯨꯛꯅꯤꯡ ꯍꯣꯡꯗꯨꯅ, "ꯏꯄꯥ ꯏꯁꯣꯔ" ꯍꯥꯏꯗꯨꯅ ꯍꯥꯏꯖꯕꯅꯤ ꯃꯌꯥꯝ꯫ ꯊꯥꯒꯠꯆꯔꯤ꯫